ꯂꯩꯃꯤꯟꯅꯔꯗꯤ ꯀꯩꯅꯣ? ꯔꯨꯝꯃꯦꯠ ꯍꯥꯏꯔꯣ, ꯔꯨꯝ ꯑꯃꯗ ꯂꯩꯃꯤꯟꯅꯕ ꯍꯥꯏꯗꯤ ꯀꯩꯅꯣ? ꯀꯩꯅꯣ? ꯂꯩꯃꯤꯟꯅꯔꯗꯤ ꯀꯩꯅꯣ? ꯑꯩꯈꯣꯏꯁꯦ ꯏꯃꯥꯟꯅꯕ ꯃꯁꯦꯟꯅꯦ ꯂꯩꯃꯤꯟꯅꯩꯅꯦ ꯍꯥꯏꯕꯅꯦ꯫ ꯑꯗꯣ ꯂꯩꯃꯤꯟꯅꯔꯦ ꯍꯥꯏꯕ ꯃꯤꯅꯤꯡ ꯀꯩꯅꯣ? ꯇꯜꯗ꯫ ꯑꯁꯤꯗꯩꯁꯤꯗ ꯃꯤ ꯇꯤꯜꯂꯤ, ꯑꯁꯣꯝꯗꯩꯁꯦ ꯃꯤ ꯇꯤꯟꯗꯦ꯫ ꯀꯩꯒꯤꯅꯣ ꯁꯦ? ꯄꯣꯠꯁꯦ ꯁꯣꯝꯗꯅ ꯐꯩ ꯍꯥꯏꯅꯦ꯫ ꯑꯗꯩ ꯆꯠꯁꯤꯜꯂ ꯑꯐꯕ ꯃꯐꯝꯗ꯫ ꯑꯁꯦꯡꯕ ꯋꯥ ꯑꯝꯇ ꯍꯥꯏꯖꯒꯦꯀꯣ꯫ ꯍꯥꯏꯌꯣ, ꯍꯥꯏꯌꯣ꯫ ꯃꯨꯛꯕꯥꯡ ꯇꯧꯅꯔꯤꯕ ꯃꯤ ꯄꯨꯝꯅꯃꯛ ꯃꯨꯛꯕꯥꯡꯒꯤ ꯆꯦꯅꯦꯜ ꯂꯩ ꯂꯩ ꯅꯝꯊꯜꯂꯨꯅꯦ, ꯑꯩꯉꯣꯟꯗ ꯅꯝꯊꯜꯂꯨꯅꯦ꯫ ꯁꯤꯗ ꯏꯁ, ꯃꯥ ꯆꯥꯏ ꯍꯥꯎꯔꯝꯃꯗꯤ, ꯃꯥ ꯆꯥꯏꯁꯦ ꯑꯁ ꯑꯩꯈꯣꯏꯁꯨ ꯆꯥꯔꯦ ꯍꯥꯎꯅꯤ ꯀꯥꯏꯅ꯫ ꯍꯥꯎꯕ ꯍꯥꯎꯇꯕ ꯀꯔꯤꯝ ꯈꯪꯄꯣꯠꯇꯦꯗ, ꯑꯗꯨꯝ ꯆꯥꯔꯤꯕꯗꯣ꯫ ꯚꯤꯗꯤꯑꯣꯗꯣ ꯎꯕꯗꯣ ꯐꯖꯅꯕ ꯀꯩꯅꯣ ꯇꯧꯕ ꯋꯥꯅꯦꯕ꯫ ꯑꯩꯈꯣꯏꯁꯨ ꯃꯃꯥꯡꯗ ꯃꯨꯛꯕꯥꯡ ꯃꯌꯥꯝ ꯇꯧꯔꯤꯃꯤ꯫ ꯁꯤ ꯍꯥꯎꯇ꯭ꯔꯁꯨ ꯈꯨꯍꯥꯎꯅꯤ ꯍꯥꯏꯖꯤꯜꯂꯤꯃꯤꯁꯤ꯫ ꯄꯕ꯭ꯂꯤꯛꯇ ꯑꯄꯪꯕ ꯁꯤꯔꯤꯃꯤꯅꯦ꯫ ꯑꯗꯩ ꯃꯉꯥꯜꯒꯤ ꯗꯥꯏꯂꯣꯛꯇꯣ ꯀꯔꯤ ꯍꯥꯏꯕ ꯁꯦ? ꯁ꯭ꯀ꯭ꯔꯤꯞꯇꯦꯗꯅꯤ, ꯁ꯭ꯀ꯭ꯔꯤꯞꯇꯦꯗ꯫ ꯂꯋꯥꯏ ꯃꯆꯥ꯫ ꯍꯣ, ꯑꯗꯨꯃꯥꯏꯅ ꯍꯥꯏꯌꯨꯗꯅ, ꯄꯦꯜꯂꯦ꯫ ꯍꯜꯂꯣ, ꯏꯆꯤꯟ ꯃꯌꯥꯝ, ꯈꯨꯔꯨꯝꯖꯔꯤ ꯃꯌꯥꯝ ꯄꯨꯝꯅꯃꯛ꯫ ꯃꯌꯥꯝ, ꯉꯁꯤꯁꯦ ꯑꯩꯈꯣꯏ ꯀꯥꯏ ꯆꯠꯇꯣꯏꯅꯣ? ꯉꯁꯤꯒꯤ ꯏꯟꯇ꯭ꯔꯣꯁꯤꯗꯤ ꯑꯩꯁꯨ ꯌꯥꯎꯔꯦ꯫ ꯃꯌꯥꯝ, ꯉꯁꯤꯗꯤ ꯌꯥꯝ ꯀꯨꯏꯔ ꯃꯇꯨꯡꯗ ꯑꯩꯒꯤ ꯆꯦꯅꯦꯜꯒꯤ ꯃꯨꯛꯕꯥꯡ ꯇꯧꯒꯦ ꯇꯧꯕꯅꯦꯕꯀꯣ꯫ ꯑꯗꯣ ꯉꯁꯤ ꯃꯥꯅ ꯕ꯭ꯂꯣꯛ ꯅꯝꯃꯅꯦꯕ꯫ ꯃꯌꯥꯝ ꯆꯠꯂꯨꯔꯁꯦ꯫ ꯑꯩꯈꯣꯏꯁꯦ ꯇꯥꯎꯟ ꯆꯠꯂꯅꯤ, ꯑꯣꯛ ꯂꯧꯔꯅꯤ, ꯃꯇꯞ ꯃꯇꯞ ꯀꯥꯔꯛꯄ ꯂꯩꯁꯥꯕꯤꯁꯨ ꯎꯠꯂꯛꯀꯦ꯫ Sorry, sorry. ꯑꯗꯣ ꯑꯩꯈꯣꯏ ꯑꯅꯤꯁꯦ ꯍꯧꯖꯤꯛ ꯅꯪꯁꯨ ꯐꯖꯩꯅ꯫ ꯑꯁ, ꯏꯕꯥꯅꯤ ꯐꯖꯩꯌꯦ, ꯖꯣꯡꯑꯅ ꯑꯃꯅ ꯑꯅꯣꯛꯄ ꯃꯥꯜꯂꯦ꯫ ꯑꯩ ꯒꯥꯔꯤꯁꯦ ꯏꯟꯊꯣꯛ ꯏꯟꯁꯤꯟ ꯇꯧꯔꯤ ꯀꯟꯅ꯫ ꯇꯧ, ꯇꯧ꯫ ꯊꯣꯛꯂꯛꯑꯦ ꯑꯩꯈꯣꯏꯒꯤ ꯍꯤꯔꯣꯁꯦ, ꯖꯣꯡ ꯑꯅꯥꯕ ꯃꯥꯟꯕꯁꯦ꯫ ꯑꯗꯣ ꯑꯩꯈꯣꯏꯁꯦ ꯍꯦꯜꯃꯦꯠ ꯌꯥꯎꯗꯦ, ꯑꯩꯈꯣꯏ ꯈꯔ ꯂꯣꯀꯦꯜ ꯃꯆꯥ ꯑꯣꯏꯔꯕꯅꯦ꯫ ꯑꯩꯈꯣꯏ ꯆꯂꯥꯟ ꯀꯛꯑꯗꯤ ꯀꯃꯥꯏꯅ ꯇꯧꯅꯤ? ꯆꯂꯥꯟ ꯀꯛꯑꯒ ꯑꯩ ꯄꯤꯅꯤ꯫ ꯍꯥ? ꯑꯩ ꯄꯤꯅꯤ, ꯆꯣ꯫ ꯀꯩꯗꯧꯕꯩꯅꯣ? ꯑꯁ, ꯀꯀꯥ, ꯑꯩ ꯌꯨꯇꯨꯕꯔ ꯑꯆꯧꯕꯅꯦ, ꯀꯀꯥ, ꯑꯩꯕꯨ ꯊꯥꯗꯣꯛꯄꯤꯌꯨ, ꯀꯀꯥ꯫ ꯈꯔꯗꯤ ꯇꯧꯗꯔꯦ꯫ ꯑꯗꯣ ꯃꯌꯥꯝꯗ ꯀꯔꯤꯝ ꯍꯥꯏꯒꯗꯕꯅꯦꯀꯣ꯫ ꯑꯗꯣ ꯑꯩꯈꯣꯏꯕꯥꯅꯤꯁꯦ ꯂꯩꯃꯤꯟꯅꯔꯦꯀꯣ ꯄꯨꯟꯅ꯫ ꯑꯗꯣ ꯂꯩꯃꯤꯟꯅꯔꯗꯤ ꯀꯩ ꯊꯕꯛ? ꯂꯩꯃꯤꯟꯅꯔꯗꯤ ꯀꯩꯅꯣ? ꯔꯨꯝꯃꯦꯠ ꯍꯥꯏꯔꯣ, ꯔꯨꯝ ꯑꯃꯗ ꯂꯩꯃꯤꯟꯅꯕ ꯍꯥꯏꯗꯤ ꯀꯩꯅꯣ? ꯀꯩꯅꯣ? ꯂꯩꯃꯤꯟꯅꯔꯗꯤ ꯀꯩꯅꯣ? ꯑꯩꯈꯣꯏꯁꯦ ꯏꯃꯥꯟꯅꯕ ꯃꯁꯦꯟꯅꯦ ꯂꯩꯃꯤꯟꯅꯩꯅꯦ ꯍꯥꯏꯕꯅꯦ꯫ ꯑꯗꯣ ꯂꯩꯃꯤꯟꯅꯔꯦ ꯍꯥꯏꯕ ꯃꯤꯅꯤꯡ ꯀꯩꯅꯣ? ꯇꯜꯗ꯫ मजाक नहीं कीजिए, सीरियसली में बोलिए। अरे चुप एकदम चुप। मजाक नहीं करते हैं, हमारा भी जिंदगी नरक बना है। किसके लिए छोड़ के आए थे इतना? ꯃꯌꯥꯝ ꯑꯗꯨꯗꯤ ꯇꯥꯃꯣꯅ ꯐꯨꯗꯣꯛꯂꯁꯦ, ꯑꯗꯨꯒ ꯑꯣꯛꯁꯦ ꯂꯧꯔꯒꯦ꯫ ꯑꯗꯣ ꯑꯩꯁꯦ ꯑꯣꯛ ꯆꯥꯗꯦꯀꯣ ꯉꯁꯤꯗꯤ, ꯆꯥꯔꯒ ꯃꯥꯒꯤ ꯃꯨꯛꯕꯥꯡꯁꯤꯗ ꯑꯦꯛꯗꯝ ꯆꯥꯊꯔꯒ ꯇꯦꯁ ꯇꯧꯔꯒꯦ꯫ ꯄꯥꯡꯒꯜ ꯏꯆꯤꯟ ꯏꯅꯥꯎꯁꯤꯡ ꯌꯥꯎꯔꯝ ꯇꯥꯔꯗꯤ ꯁꯥꯎꯕꯤꯅꯨ, ꯂꯥꯜꯂꯕꯗꯤ ꯑꯩꯈꯣꯏꯅꯤ꯫ ꯃꯌꯥꯝ, ꯁꯤꯜꯆꯔꯒꯤ ꯂꯝꯕꯤꯁꯦ ꯁꯨꯃꯥꯏꯅ ꯇꯧꯔꯤ ꯈꯪꯕ? ꯑꯩꯈꯣꯏꯒꯤ ꯀꯩꯃꯨꯛ ꯐꯪꯕ ꯑꯩꯈꯣꯏꯒꯤ ꯁꯤꯁꯦ ꯍꯦꯂꯤꯀꯣꯞꯇꯔ ꯍꯥꯏꯅꯩꯌꯦꯕꯀꯣ ꯑꯩꯈꯣꯏ ꯁꯤꯒ꯫ ꯂꯣꯏ ꯍꯦꯂꯤꯀꯣꯞꯇꯔ ꯄꯥꯏꯗꯕꯤꯗꯅꯤ ꯁꯤꯅ ꯄꯥꯏꯔꯤꯁꯦ꯫ ꯀꯃꯥꯏꯅ ꯄꯥꯏꯔꯤꯕ ꯈꯪꯗꯦ꯫ ꯍꯨꯏ ꯁꯨꯏ ꯂꯥꯎ ꯄꯥꯏꯁꯜꯂꯦ꯫ ꯁꯤ ꯉꯥꯛꯇ ꯎ ꯐꯪꯒꯅꯤ ꯌꯦꯡꯉꯨꯀꯣ ꯍꯧꯖꯤꯛ꯫ ꯂꯣꯏꯗꯤ ꯂꯣꯏꯗꯔꯦ ꯑꯩꯈꯣꯏꯅꯤ ꯖꯒꯥ ꯀꯩꯅꯣ ꯇꯥꯎꯟ ꯌꯧꯗ꯭ꯔꯤꯉꯩꯗ ꯀꯥꯅ ꯄꯨꯔꯥ ꯀꯥꯔꯨꯝ ꯀꯥꯔꯨꯝ ꯇꯧꯕ꯭ꯔꯥ ꯈꯪꯗꯦ꯫ ꯃꯌꯥꯝ, ꯑꯩꯈꯣꯏ ꯌꯧꯁꯜꯂꯛꯑꯦ꯫ ꯍꯧꯖꯤꯛꯀꯤ ꯁꯤꯁꯦ ꯃꯥꯔꯀꯦꯠꯁꯦꯀꯣ, ꯑꯩꯈꯣꯏꯒꯤ ꯖꯦꯜ ꯔꯣꯗꯀꯤ ꯑꯣꯔꯤꯌꯦꯟꯇꯦꯜ ꯁ꯭ꯀꯨꯜ ꯃꯅꯥꯛꯀꯤꯅꯤꯀꯣ, ꯁꯤꯜꯆꯔꯒꯤ ꯑꯣꯏꯅ꯫ ꯐꯪꯒꯅꯤ, ꯆꯥꯅꯤꯡꯕ ꯁꯥ ꯐꯪꯒꯅꯤ, ꯆꯥꯅꯤꯡꯕ ꯍꯤꯟꯖꯥꯡ ꯐꯪꯒꯅꯤ, ꯑꯣꯔꯒꯥꯅꯤꯛ ꯑꯣꯏꯕ ꯄꯣꯠ ꯆꯩ ꯂꯣꯏ ꯐꯪꯒꯅꯤꯀꯣ꯫ ꯁꯤꯒ ꯑꯩꯈꯣꯏꯒꯤ ꯇ꯭ꯔꯥꯏꯕꯦꯜꯒꯤ ꯑꯣꯏꯅ ꯄꯣꯠ ꯌꯥꯝ ꯌꯣꯜꯂꯦꯕꯀꯣ꯫ ꯑꯗ ꯃꯩꯇꯩꯒꯤꯁꯨ ꯂꯣꯏ ꯌꯣꯜꯂꯦ, ꯑꯗꯨꯒ ꯂꯣꯏꯅꯅ ꯇ꯭ꯔꯥꯏꯕꯦꯜꯁꯨ ꯌꯣꯜꯂꯦ꯫ ꯑꯩꯈꯣꯏ ꯆꯠꯁꯤ ꯂꯥꯛꯑꯣ, ꯑꯣꯛꯇꯣ ꯂꯧꯔꯁꯦ꯫ ꯍꯪꯒꯥꯝꯒ ꯂꯩꯅꯦ ꯚꯥꯏ꯫ ꯀꯩ ꯀꯩ ꯃꯅꯥ ꯃꯁꯤꯡꯅꯣ ꯂꯣꯏ ꯊꯣꯛꯑꯦ, ꯂꯩꯔꯦ꯫ ꯐꯖꯅ ꯀꯩ ꯀꯩꯅꯣ ꯈꯪꯗꯦꯅꯦ, ꯐꯖꯅ ꯐꯖꯩꯅꯦ꯫ ꯃꯌꯥꯝ, ꯑꯩꯈꯣꯏ ꯑꯣꯛ ꯂꯧꯒꯦ ꯂꯥꯛꯄꯗ ꯁꯤꯗ ꯂꯩꯔꯦ ꯑꯗꯣ꯫ ꯃꯤ ꯀꯌꯥꯝ ꯇꯤꯜꯂꯤ ꯌꯦꯡꯉꯨ꯫ ꯁꯥꯊꯤ ꯇꯤꯜꯂꯦ꯫ ꯃꯐꯝ ꯑꯅꯤꯗꯅꯤ ꯃꯥꯅ ꯌꯣꯜꯂꯤꯁꯦ, ꯌꯣꯜꯂꯤꯁꯦ꯫ ꯌꯦꯡꯁꯦ꯫ ꯑꯁꯤꯁꯤꯅ ꯃꯤ ꯇꯤꯜꯂꯤ, ꯑꯁꯣꯝꯗꯩꯁꯦ ꯃꯤ ꯇꯤꯟꯗꯦ꯫ ꯀꯩꯒꯤꯅꯣ ꯁꯦ? ꯄꯣꯠꯁꯦ ꯁꯣꯝꯗꯅ ꯐꯩ ꯍꯥꯏꯅꯦ꯫ ꯅꯆꯤꯟ ꯊꯤꯒꯅꯨ! ꯑꯗꯩ ꯆꯠꯁꯤ ꯂꯥꯛꯑꯣ, ꯑꯐꯕ ꯃꯐꯝꯗ꯫ ꯂꯥꯛꯑꯣ꯫ ꯌꯥꯅꯤ ꯍꯥꯏꯅꯣ, ꯑꯣꯖꯥ? 450ꯗ ꯀꯌꯥ? ꯏꯇꯥꯎ, ꯀꯩꯅꯣ ꯊꯥꯎ ꯈꯜꯂꯤꯗꯣ? ꯀꯔꯝꯕꯅꯣ ꯅꯪ ꯈꯜꯂꯤꯁꯦ? ꯊꯥꯎ ꯈꯔ ꯌꯥꯎꯕ꯫ ꯊꯥꯎ ꯌꯥꯎꯕ? ꯊꯥꯎ ꯍꯥꯞꯄꯩꯒ ꯈꯜꯂꯤꯔ ꯅꯪꯁꯦ? ꯑꯣꯛ ꯉꯥꯛꯇꯅꯤ꯫ ꯆꯥꯅꯤꯡꯕ ꯃꯤ ꯂꯥꯛꯁꯜꯂꯣ꯫ ꯑꯝꯇꯪ ꯂꯧꯅꯦ꯫ ꯁꯦ ꯃꯔꯨ ꯈꯔ ꯌꯥꯎꯋꯦꯕꯀꯣ꯫ ꯍꯥꯎꯔꯅꯤ꯫ ꯊꯥꯎꯁꯨ ꯅꯝꯃꯦꯕ꯫ ꯃꯔꯨ ꯌꯥꯎꯕꯁꯦ ꯍꯥꯎꯇꯦ ꯍꯥꯏꯔꯣ? ꯑꯣ, ꯁꯤꯗꯤ ꯆꯥꯎꯃꯜꯂꯦ, ꯃꯔꯨ ꯆꯥꯎꯃꯜꯂꯦ, ꯑꯇꯣꯞꯄ ꯈꯜꯂꯒꯦ꯫ ꯑꯩꯗꯤ ꯈꯪꯖꯗꯦ ꯁꯤꯒꯤ ꯃꯇꯥꯡꯗ꯫ ꯌꯣꯜꯂꯦ, ꯀꯤꯍꯣꯝ ꯌꯣꯜꯂꯦ꯫ ꯏꯇꯥꯎꯁꯦ ꯈꯟꯕ ꯂꯣꯏꯗ꯭ꯔꯤ ꯃꯥꯜꯂꯦ, ꯐꯖꯅ ꯈꯜꯂꯦ ꯃꯁꯤ꯫ ꯑꯩꯗꯤ ꯆꯥꯖꯗ꯭ꯔꯤꯕꯅꯤꯅ ꯅꯣꯡꯃ ꯈꯪꯖꯗꯦ ꯀꯃꯥꯏꯅ ꯇꯧꯔꯤꯕ꯫ ꯈꯔ ꯄꯦꯜꯂꯦ꯫ ꯃꯌꯥꯝ ꯑꯩꯈꯣꯏ ꯑꯣꯛ ꯂꯧ ꯂꯣꯏꯔꯦ, ꯍꯧꯖꯤꯛ ꯆꯠꯂꯦ꯫ ꯁꯤꯗꯩ ꯄꯣꯠ ꯈꯔ ꯌꯦꯡꯒꯦ, ꯑꯗꯨꯝ ꯍꯜꯂꯅꯤ꯫ ꯀꯃꯥꯏꯅ ꯇꯧꯒꯦ? ꯑꯣ, ꯐꯔꯦ, ꯁꯥ ꯃꯔꯣꯏ ꯂꯧꯁꯤ, ꯁꯥ ꯃꯔꯣꯏ꯫ ꯁꯤꯁꯦ ꯂꯩꯍꯧꯔꯦ꯫ ꯃꯥ ꯆꯥꯎꯋꯤꯅꯦ꯫ ꯃꯅꯝ ꯅꯝꯕꯅꯦ ꯍꯧꯖꯤꯛꯇꯣ꯫ ꯀꯌꯥꯅꯣ ꯁꯦ? ꯀꯩ ꯍꯥꯏꯅꯣ? 20ꯅꯦ꯫ ꯌꯥꯝꯃꯣꯏꯗꯣ, ꯑꯗꯣ ꯄꯠꯂꯣꯏꯗ꯭ꯔꯣ? ꯇꯤꯡꯁꯤꯜꯂ ꯊꯝꯃꯣ, ꯇꯤꯡꯁꯤꯜꯂ ꯊꯝꯃꯣ꯫ ꯃꯌꯥꯝ ꯑꯩꯈꯣꯏꯒꯤ ꯂꯧꯔꯦ, ꯑꯩꯈꯣꯏ ꯍꯧꯖꯤꯛ ꯆꯠꯂꯦ꯫ ꯑꯩꯈꯣꯏ ꯍꯧꯖꯤꯛ ꯊꯣꯡꯗꯔꯨꯔꯒ ꯔꯨꯝꯗ ꯆꯠꯂꯅꯤ, ꯐꯖꯅ ꯊꯣꯡꯗꯔꯅꯤ, ꯆꯅꯝ ꯇꯤꯜꯍꯧ ꯈꯣꯛꯄ ꯂꯣꯏ ꯎꯁꯜꯂꯛꯑꯅꯤ ꯃꯌꯥꯝ꯫ ꯇꯛ, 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 ꯇꯛ꯫ ꯑꯗꯩ ꯀꯩꯅꯣꯗꯤ ꯑꯩꯈꯣꯏꯒꯤ ꯃꯁꯂꯥ ꯂꯧꯗ꯭ꯔꯤ? ꯒꯔꯝ ꯃꯁꯂꯥ, ꯃꯤꯠ ꯃꯁꯂꯥ ꯂꯣꯏ ꯂꯧꯔꯅꯤ, ꯁꯥ ꯃꯔꯣꯏ, ꯁꯥ ꯃꯔꯣꯏꯗꯤ ꯂꯧꯔꯦ꯫ ꯑꯩ ꯂꯧꯔ ꯇꯧꯊꯔꯅꯤ꯫ ꯅꯪ ꯊꯣꯡꯗꯣꯏꯃꯦ, ꯑꯩꯗꯤ ꯍꯩꯖꯗꯦ꯫ ꯉꯁꯤꯗꯤ ꯀꯤꯁꯟ ꯁ꯭ꯇꯥꯏꯜ, ꯀꯤꯁꯟ ꯍꯤꯔꯣ ꯁ꯭ꯇꯥꯏꯜ꯫ ꯃꯌꯥꯝ ꯔꯨꯝ ꯌꯧꯔꯦ꯫ ꯆꯥꯛꯈꯨꯝꯒꯤ ꯀꯟꯗꯤꯁꯟꯗꯤ ꯃꯑꯣꯡ ꯆꯥꯗ꯭ꯔꯦ, ꯎꯠꯂꯔꯣꯏ ꯃꯌꯥꯝꯗ꯫ ꯁꯤ ꯑꯩꯈꯣꯏ ꯍꯧꯖꯤꯛ ꯊꯝꯃꯒꯦ, ꯆꯥꯝꯊꯣꯛꯑꯒꯦ꯫ ꯍꯣꯏ, ꯊꯣꯡꯅꯕ ꯔꯦꯗꯤ ꯇꯧꯔꯅꯤ꯫ ꯃꯈꯣꯏꯒꯤ ꯍꯤꯟꯖꯥꯡ ꯅꯥꯄꯤꯁꯦ ꯄꯨꯁꯜꯂꯛꯑꯦ, ꯑꯗꯨꯒ ꯈꯣꯛꯀꯠꯂꯒꯦ꯫ ꯆꯅꯝꯒꯤ ꯈꯨꯈꯣꯛꯀꯤ ꯁ꯭ꯇꯥꯏꯜꯁꯦ ꯌꯦꯡꯉꯨꯀꯣ꯫ ꯏꯁꯤꯡꯗ ꯇꯤꯡꯁꯤꯜꯂ ꯈꯣꯛꯄꯅꯦꯕ꯫ ꯏꯁꯤꯡꯗ ꯇꯤꯡꯁꯤꯜꯂ ꯈꯣꯛꯄꯁꯦ ꯌꯥꯝ ꯈꯣꯛꯄ ꯅꯨꯡꯉꯥꯏ, ꯑꯗꯨꯒ ꯂꯣꯏꯅꯅꯁꯨ ꯐꯦꯟꯁꯨ ꯊꯥꯏꯌꯦꯕꯀꯣ꯫ ꯀꯪꯅ ꯈꯣꯛꯑꯗꯤ ꯐꯠ ꯐꯠ ꯄꯥꯏꯊꯣꯛꯈ꯭ꯔꯅꯤꯀꯣ, ꯃꯀꯨ ꯃꯅꯥꯒꯤ ꯂꯣꯏꯅ ꯔꯨꯝ ꯄꯨꯔꯥ ꯆꯥꯏ ꯆꯥꯏꯔꯅꯤ꯫ ꯑꯗꯨꯅ ꯃꯔꯝ ꯑꯣꯏꯔꯒ ꯑꯩꯈꯣꯏ ꯏꯁꯤꯡꯗ ꯍꯥꯞꯆꯤꯜꯂꯒ ꯈꯣꯛꯄꯅꯦ꯫ ꯑꯩꯈꯣꯏꯒꯤ ꯆꯅꯝ ꯇꯤꯜꯍꯧ ꯔꯦꯗꯤ ꯇꯧꯔꯦ꯫ ꯍꯧꯖꯤꯛ ꯁꯨꯒꯥꯏꯔꯒ ꯑꯩꯈꯣꯏꯒꯤ ꯇꯥꯎꯟ ꯕꯪ ꯕꯪ ꯂꯥꯎꯅ ꯁꯨꯒꯥꯏꯔꯒ ꯑꯝꯇꯪ ꯍꯥꯎꯅꯕ ꯇꯧꯔꯅꯤ꯫ ꯀꯩ ꯍꯥꯏꯔꯒꯦ ꯅꯪ? ꯅꯠꯇꯦ, ꯑꯩꯈꯣꯏ ꯇꯣꯛꯁꯨ ꯂꯩꯖꯗꯕꯅꯤꯅ, ꯑꯩꯈꯣꯏ ꯅꯨꯄꯥ ꯑꯝꯇ ꯑꯩꯈꯣꯏꯒꯤ ꯚꯔꯥ ꯂꯩꯔꯒ ꯍꯥꯏꯁꯦꯀꯣ, ꯁꯨꯃꯥꯏꯅ ꯇꯧꯔꯒ ꯁꯦ, ꯇꯣꯛꯁꯨ ꯂꯩꯇꯕꯅꯤꯅ ꯁꯦ ꯐꯖꯅ ꯑꯩ ꯃꯌꯥꯝꯗ ꯍꯥꯏꯔꯛꯀꯦꯕ, ꯁꯨꯃꯥꯏꯅ ꯇꯧꯔꯒ ꯁꯤꯗ ꯁꯨꯔꯣꯁꯦ꯫ ꯁꯤ ꯂꯩꯔꯦ, ꯁꯤ ꯂꯩꯔꯦ, ꯁꯤꯗ ꯁꯥ ꯃꯔꯣꯏ ꯂꯩꯔꯦ, ꯑꯂꯨ ꯂꯩꯔꯦ, ꯇꯤꯜꯍꯧ ꯂꯩꯔꯦ꯫ ꯁꯤꯁꯨ, ꯁꯤ ꯁꯨꯕꯁꯦ ꯑꯥꯏꯗꯤꯌꯥ꯫ ꯁꯤꯗ ꯀꯩꯒꯨꯝꯕ ꯁꯨꯕꯗ ꯗꯪ ꯗꯪ, ꯗꯪ ꯗꯪ ꯂꯥꯎꯔ ꯏꯀꯣ ꯆꯠꯀꯗꯕ ꯑꯣꯏꯇꯥꯔꯒꯗꯤ ꯍꯥꯏꯐꯦꯠꯇꯪ ꯁꯤꯗ ꯂꯥꯛꯄꯤꯔꯣ꯫ ꯁ꯭ꯋꯥꯏꯗ ꯁꯨꯔꯣ, ꯃꯈꯣꯟ ꯊꯣꯛꯂꯣꯏꯗꯕꯅꯤ꯫ ꯁꯤꯡꯉꯦꯍꯦ꯫ ꯅꯨꯄꯥ ꯂꯩ ꯂꯥꯏꯕꯛꯀꯤ꯫ ꯄꯪꯕ ꯌꯥꯔꯣꯏꯅꯦ꯫ ꯑꯩꯈꯣꯏ ꯁꯤꯡꯕꯅꯤ꯫ ꯑꯗꯨꯗꯤ ꯑꯩꯈꯣꯏꯒꯤ ꯊꯣꯡꯕꯗꯣ ꯌꯦꯡꯍꯜꯂꯛꯀꯦꯀꯣ꯫ ꯑꯩꯈꯣꯏꯒꯤ ꯑꯩꯅ ꯑꯣꯛꯇꯣ꯫ ꯁꯣꯏꯕꯨꯝꯗꯨꯁꯨ ꯐꯖꯅ ꯄꯨꯟꯅ ꯑꯃꯨꯛꯇ ꯇꯧꯁꯟꯈ꯭ꯔꯦꯕꯀꯣ꯫ ꯑꯣꯀꯦ, ꯌꯥꯏ, ꯀꯥꯏꯗꯦ꯫ ꯑꯗꯣ ꯀꯨꯀꯔꯁꯦ ꯊꯣꯡꯗꯣꯏ ꯅꯠꯇ꯭ꯔꯣ? ꯀꯨꯀꯔ ꯆꯥꯎꯅ ꯊꯣꯡꯉꯁꯤ꯫ ꯑꯆꯧꯕꯁꯦ ꯊꯣꯡꯉꯣ, ꯑꯗꯩ ꯑꯃ ꯃꯆꯥꯗꯣ ꯀꯥꯏ ꯆꯠꯈ꯭ꯔꯦ? ꯀꯨꯀꯔ ꯆꯥꯛ ꯊꯣꯡꯉꯁꯤ꯫ ꯑꯁꯤ ꯃꯔꯣꯏ ꯃꯔꯥꯡ ꯂꯩꯔꯦ꯫ ꯊꯣꯡꯕꯩ ꯊꯥꯛꯄꯩꯁꯤꯗꯤ ꯅꯪꯅ ꯇꯧꯗꯥꯏ, ꯑꯩꯗꯤ ꯍꯩꯖꯗꯦ꯫ ꯑꯩ ꯍꯩꯇꯦ꯫ ꯅꯩꯈꯥꯏꯔꯦ ꯑꯗꯨꯗꯤ꯫ ꯃꯈꯣꯟꯒ ꯊꯣꯛꯏꯅꯦ꯫ ꯑꯩꯈꯣꯏ ꯉꯁꯤꯁꯦ ꯍꯥꯎꯗꯣꯏꯅꯤꯀꯣ꯫ ꯚꯤꯗꯤꯑꯣꯗꯤ ꯍꯣꯔꯦꯟ ꯃꯥꯒꯤ ꯆꯦꯅꯦꯜꯗ ꯑꯗꯨꯝ ꯌꯦꯡꯉꯣ꯫ ꯃꯨꯛꯕꯥꯡ, ꯃꯨꯛꯕꯥꯡ꯫ ꯁꯦ, ꯁꯦ, ꯃꯨꯛꯕꯥꯡ ꯚꯤꯗꯤꯑꯣꯗꯤ꯫ ꯑꯆꯧ ꯑꯆꯧꯕ, ꯁꯦ, ꯁꯦ, ꯁꯦ꯫ ꯍꯣꯔꯦꯟ ꯇꯧꯈꯠꯂꯛꯇꯣꯏꯁꯦ, ꯁꯦ, ꯁꯦ꯫ ꯍꯣꯏ, ꯀꯩꯅꯣꯅꯦ? ꯍꯧꯖꯤꯛ ꯆꯥꯊꯣꯛꯑꯒꯦ ꯍꯥꯏꯔꯣ ꯅꯪꯗꯣ? ꯍꯥꯎꯗꯣꯏꯅꯤ ꯍꯣꯔꯦꯟ꯫ ꯑꯁ, ꯁ꯭ꯋꯥꯏ ꯅꯩꯔꯅꯤ ꯑꯩꯈꯣꯏꯁꯦ꯫ ꯇꯧꯔꯣ, ꯇꯧꯔꯣ꯫ ꯊꯥꯎ ꯍꯥꯏꯐꯦꯠ ꯈꯤꯇꯪ ꯍꯥꯞꯄꯦꯕ ꯊꯥꯎꯁꯦꯀꯣ꯫ ꯑꯩꯅ ꯑꯣꯛꯁꯦ ꯈꯔ ꯐꯨꯠꯇꯣꯛꯈ꯭ꯔꯦꯕꯀꯣ꯫ ꯑꯣꯀꯦ꯫ ꯑꯣꯛꯁꯦ ꯐꯨꯠꯂꯦ ꯅꯠꯇ꯭ꯔꯣ? ꯐꯨꯠꯂꯒ ꯊꯣꯡꯕꯅ ꯍꯥꯎꯕ꯭ꯔꯣ? ꯁꯤ ꯂꯣꯏꯔꯒ ꯆꯅꯝ ꯂꯥꯛꯑꯅꯤ꯫ ꯑꯩꯗꯤ ꯑꯥꯏꯗꯤꯌꯥ ꯀꯩꯝ ꯂꯩꯇꯦ꯫ ꯆꯅꯝ ꯂꯥꯛꯑꯅꯤ, ꯁꯤꯡ ꯂꯥꯛꯑꯅꯤ, ꯑꯗꯨꯗꯩꯗꯤ ꯆꯅꯝ ꯍꯥꯞꯆꯤꯜꯂꯛꯑꯅꯤ꯫ ꯃꯩ ꯌꯥꯝ ꯀꯜꯂꯗꯤ ꯈꯔ ꯇꯞꯍꯜꯂꯨ꯫ ꯁꯦ ꯀꯛꯑꯣꯏꯗ꯭ꯔꯣ? ꯃꯄꯨꯝ ꯃꯄꯨꯝ ꯊꯥꯛꯇ꯭ꯔꯣꯕ? ꯍꯧꯖꯤꯛ ꯊꯥꯛ, ꯍꯣꯔꯦꯟ꯫ ꯅꯥꯟꯅꯀꯣ꯫ ꯍꯣꯏ꯫ ꯅꯥꯟꯅ꯫ ꯁꯤ ꯍꯥꯏꯗꯣꯛ ꯃꯊꯛꯇ ꯑꯩꯈꯣꯏ ꯅꯨꯄꯤ ꯊꯤꯕ ꯌꯥꯔꯕꯅꯦ ꯑꯩꯈꯣꯏꯁꯦ, ꯈꯪꯕ꯭ꯔꯥ? ꯑꯩꯈꯣꯏ ꯂꯩꯕ ꯅꯨꯄꯤꯗꯣ ꯅꯨꯡꯉꯥꯏꯅ ꯂꯩꯗꯣꯏꯅꯦ꯫ ꯋꯥꯅꯤꯡꯉꯥꯏ ꯂꯩꯇꯦꯅꯦ꯫ ꯑꯗꯨꯅ ꯋꯥꯅꯤꯡꯉꯥꯏ ꯂꯩꯇꯦ꯫ ꯀꯔꯤ ꯑꯍꯥꯎꯕꯗ ꯄꯤꯖꯗꯅꯕꯀꯣ꯫ ꯃꯩ ꯑꯗꯨꯅ ꯊꯣꯡ ꯍꯩꯕꯅꯤꯅ ꯑꯗꯨꯝ ꯊꯣꯡꯕꯤꯗꯅꯀꯣ꯫ ꯊꯣꯡꯁꯨ ꯍꯩꯔꯕꯅꯤꯅ ꯋꯥꯅꯤꯡꯉꯥꯏ ꯂꯩꯇꯦ꯫ ꯑꯩꯈꯣꯏꯗꯤ ꯃꯥꯒꯤ ꯊꯣꯡꯁꯨ ꯍꯩꯌꯦꯀꯣ꯫ ꯅꯣꯏ ꯑꯄꯥꯝꯕ ꯅꯨꯄꯤ ꯌꯥꯎꯕ꯭ꯔꯣ? ꯑꯩ ꯀꯣꯃꯦꯟ ꯁꯦꯛꯁꯟꯗ ꯊꯝꯕꯤꯔꯛꯑꯣ꯫ ꯑꯗꯣ ꯃꯁꯛ ꯐꯖ ꯇꯥꯏꯌꯦ꯫ ꯑꯩꯈꯣꯏ ꯊꯤꯕꯁꯤꯅ ꯃꯁꯛ ꯐꯖꯕ ꯃꯊꯧ ꯇꯥꯏꯌꯦꯕꯀꯣ꯫ ꯀꯩꯒꯤꯅꯣ ꯑꯗꯨꯅ? ꯑꯔꯦ, ꯃꯥꯁꯨ ꯊꯤꯖꯟ, ꯑꯩꯁꯨ ꯊꯤꯖꯟ, ꯍꯌꯦꯡ ꯏꯆꯥꯗ ꯃꯨꯁꯤꯟ ꯃꯨ ꯄꯣꯛꯂꯅꯤ ꯀꯃꯥꯏꯅ ꯇꯧꯕ? ꯍꯣꯏ, ꯃꯨꯕꯗꯤ ꯌꯥꯗꯦ, ꯃꯨꯕꯗꯤ ꯌꯥꯗꯦ꯫ ꯃꯥ ꯃꯨꯔꯦ ꯍꯥꯏꯅ ꯀꯩꯅꯣ? ꯃꯥꯏ ꯃꯆꯥꯗꯣ ꯃꯨꯕ ꯌꯥꯗꯦ꯫ ꯑꯗꯨꯅ ꯃꯁꯛ ꯐꯖꯕ, ꯍꯦꯛꯇ ꯂꯪꯇ꯭ꯔꯤꯛ ꯂꯪꯕ, ꯉꯧꯁꯣꯛ ꯉꯧꯕ, ꯁꯪꯒꯣꯝꯗꯨꯅ ꯉꯧꯕ꯫ ꯁꯪꯒꯣꯝ ꯃꯥꯏ ꯉꯧꯕ꯫ ꯅꯪ ꯆꯍꯤ ꯀꯌꯥꯗ ꯅꯨꯄꯤ ꯊꯤꯒꯦ ꯈꯜꯂꯤꯅꯣ? ꯑꯩ ꯋꯥꯠꯂꯤ ꯚꯥꯏ꯫ ꯑꯩ ꯋꯥꯠꯂꯤ꯫ ꯄꯩꯁꯥꯒꯁꯦ ꯑꯦꯀꯥꯎꯟꯗ ꯀꯔꯣꯔ 1.5 2ꯒ ꯌꯥꯎꯔꯕ꯫ ꯌꯥꯔꯦ꯫ ꯑꯗꯩ ꯊꯤꯒꯦ ꯍꯥꯏꯕ? ꯀꯃꯥꯏꯅ ꯇꯧꯅ ꯊꯤꯒꯦ ꯍꯥꯏꯅꯣ ꯀꯔꯣꯔ 1.5ꯗꯤ? ꯈꯪꯗꯦ꯫ ꯉꯁꯤ ꯏꯁꯇꯥꯏꯜ ꯑꯃꯅꯦꯕ, ꯏꯁꯇꯥꯏꯜ ꯑꯃ ꯊꯣꯡꯒꯗꯣꯏꯅꯦꯕ ꯑꯩ, ꯈꯪꯕ꯭ꯔꯥ? ꯁꯤ ꯍꯥꯏꯐꯦꯠ ꯃꯁꯂꯥ ꯈꯔ ꯍꯥꯞꯆꯤꯟꯈ꯭ꯔꯃꯦꯕ꯫ ꯁꯤ ꯃꯊꯛꯇ ꯑꯗꯨꯝ ꯍꯥꯞꯆꯤꯜꯂꯒꯦꯕ꯫ ꯑꯠꯆꯥ, ꯑꯠꯆꯥ꯫ ꯃꯑꯣꯡ ꯑꯃꯗꯅꯤ ꯅꯪꯁꯦ꯫ ꯃꯑꯣꯡ ꯑꯃꯗꯅꯤ꯫ ꯌꯥꯝ ꯍꯥꯎꯕ ꯃꯑꯣꯡꯗꯅꯤ ꯅꯪꯁꯦ꯫ ꯑꯩ ꯀꯤꯆꯟ ꯔꯨꯝ ꯁ꯭ꯇꯥꯏꯜ꯫ ꯁꯦ ꯀꯩꯅꯣꯅꯤꯅꯦ, ꯈꯔ ꯑꯩꯈꯣꯏꯒꯤ ꯃꯨꯛꯕꯥꯡꯒꯤ ꯑꯣꯏꯕꯗꯨꯒ ꯅꯪ ꯐꯖꯅ ꯁ꯭ꯇꯥꯏꯜ ꯇꯧꯔ ꯊꯣꯡꯉꯒ ꯐꯖꯅ ꯍꯣꯔꯦꯟ ꯁꯦꯠꯊꯔꯒꯦ ꯈꯜꯂꯤꯃꯤ꯫ ꯑꯗꯣ ꯑꯁꯦꯡꯕ ꯋꯥ ꯑꯝꯇ ꯍꯥꯏꯕꯤꯒꯦꯀꯣ꯫ ꯀꯩ ꯋꯥꯅꯣ? ꯃꯨꯛꯕꯥꯡ ꯇꯧꯅꯔꯤꯕ ꯃꯤ ꯄꯨꯝꯅꯃꯛ ꯃꯨꯛꯕꯥꯡꯒꯤ ꯆꯦꯅꯦꯜ ꯂꯩꯅꯩ꯫ ꯅꯝꯊꯜꯂꯨꯅꯦ, ꯑꯩꯉꯣꯟꯗ ꯅꯝꯊꯜꯂꯨꯅꯦ꯫ ꯈꯔ ꯂꯥꯞꯅ ꯂꯩ ꯉꯝꯗ꯭ꯔꯣ? ꯃꯨꯛꯕꯥꯡ ꯇꯧꯅꯔꯤꯕ ꯃꯤꯁꯤꯡꯁꯦ ꯍꯥꯎꯕ ꯍꯥꯎꯇꯕ ꯀꯦꯃꯦꯔꯥ ꯃꯃꯥꯡꯗ ꯁꯤꯗ ꯃꯥꯏꯛꯇ ꯄꯥꯟꯁꯤꯜꯂꯦ, ꯆꯣꯞ ꯆꯣꯞ ꯆꯥꯔ ꯍꯥꯎꯏ ꯍꯥꯎꯇꯦ ꯈꯪꯗꯦ, ꯏꯁ ꯃꯌꯥꯝ ꯍꯥꯎꯏ ꯀꯥꯏꯅ꯫ ꯁꯤꯗ ꯏꯁ ꯃꯥ ꯆꯥꯏꯁꯦ ꯍꯥꯎꯔꯝꯃꯗꯤ, ꯃꯥ ꯆꯥꯏꯁꯦ ꯑꯁ ꯑꯩꯈꯣꯏꯁꯨ ꯆꯥꯔꯦ ꯍꯥꯎꯅꯤ ꯀꯥꯏꯅ꯫ ꯍꯥꯎꯕ ꯍꯥꯎꯇꯕ ꯀꯔꯤꯝ ꯈꯪꯄꯣꯠꯇꯦꯗ, ꯑꯗꯨꯝ ꯆꯥꯔꯤꯕꯗꯣ꯫ ꯚꯤꯗꯤꯑꯣꯗ ꯎꯕꯗꯣ ꯐꯖꯅꯕ ꯀꯩꯅꯣ ꯇꯧꯕ ꯋꯥꯅꯦꯕ꯫ ꯑꯩꯈꯣꯏꯁꯨ ꯃꯃꯥꯡꯗ ꯃꯨꯛꯕꯥꯡ ꯃꯌꯥꯝ ꯇꯧꯔꯤꯃꯤ꯫ ꯁꯤ ꯍꯥꯎꯇ꯭ꯔꯁꯨ ꯈꯨꯍꯥꯎꯅꯤ ꯍꯥꯏꯖꯤꯜꯂꯤꯃꯤ ꯁꯤ꯫ ꯄꯕ꯭ꯂꯤꯛꯇ ꯑꯄꯪꯕ ꯁꯤꯔꯤꯃꯤꯅꯦ꯫ ꯑꯗꯩ ꯃꯉꯥꯜꯒꯤ ꯗꯥꯏꯂꯣꯛꯇꯣ ꯀꯔꯤ ꯍꯥꯏꯕ ꯁꯦ? ꯁ꯭ꯀ꯭ꯔꯤꯞꯇꯦꯗꯅꯤ, ꯁ꯭ꯀ꯭ꯔꯤꯞꯇꯦꯗ꯫ ꯂꯣꯏꯅ ꯁ꯭ꯀ꯭ꯔꯤꯞ ꯉꯥꯛꯇꯅꯤ ꯁꯦ꯫ ꯑꯩꯈꯣꯏꯁꯤꯗꯤ ꯁ꯭ꯀ꯭ꯔꯤꯞ ꯅꯠꯇꯦ, ꯏꯇꯥꯎ꯫ ꯍꯣꯏ, ꯑꯩꯈꯣꯏ ꯆꯥꯅꯤꯡꯅ ꯂꯥꯛ ꯆꯥꯕꯅꯦ꯫ ꯍꯣꯏ, ꯍꯣꯏ꯫ ꯁꯤ ꯀꯩ ꯆꯥꯕꯕꯨ, ꯆꯥꯕꯁꯨ ꯁ꯭ꯀ꯭ꯔꯤꯞ ꯇꯧꯔ ꯆꯥꯁꯦ꯫ ꯌꯥꯗꯦ, ꯌꯥꯗꯦ, ꯌꯥꯗꯦ꯫ ꯑꯗꯨꯗꯤ ꯌꯥꯗ꯭ꯔꯦ꯫ ꯑꯦ, ꯀꯥꯁꯜꯂꯦ, ꯏꯇꯥꯎ꯫ ꯀꯥꯍꯟꯒꯅꯣ꯫ ꯌꯥꯏ, ꯌꯥꯏ꯫ ꯌꯥꯝ ꯄꯣꯠ ꯊꯥꯗꯈ꯭ꯔꯦ꯫ ꯄꯣꯠ ꯊꯥꯗꯈ꯭ꯔꯦ ꯍꯧꯖꯤꯛ꯫ ꯀꯃꯥꯏꯅ ꯊꯥꯗꯈ꯭ꯔꯦ? ꯈꯪꯕ꯭ꯔꯥ? ꯁꯣꯏꯕꯨꯝ ꯁꯦ ꯑꯩꯅ ꯁꯥꯡ ꯁꯥꯡꯅ ꯁꯦꯝꯍꯜꯂꯤꯅꯦ, ꯍꯥꯎꯅꯕ꯫ ꯍꯥꯏꯗꯤ ꯀꯩꯅꯦꯕ, ꯍꯣꯔꯦꯟ ꯆꯤꯛꯄꯗꯣ ꯅꯨꯡꯉꯥꯏꯅ꯫ ꯈꯪꯕ꯭ꯔꯥ? ꯈꯪꯕ꯭ꯔꯥ? ꯉꯁꯤꯗꯤ ꯅꯨꯡꯉꯥꯏꯗꯣꯔꯤ꯫ ꯈꯪꯕ꯭ꯔꯥ? ꯃꯍꯥꯎ ꯂꯩꯕ ꯃꯨꯛꯕꯥꯡ꯫ ꯀꯔꯤ? ꯀꯩ ꯊꯝꯒꯦ ꯍꯥꯏꯅꯣ ꯁꯤ ꯃꯨꯛꯕꯥꯡꯁꯤ ꯃꯃꯤꯡꯁꯦ? ꯍꯥ? ꯍꯥ? ꯈꯪꯗꯦ, ꯑꯩ ꯍꯣꯔꯦꯟ ꯉꯥꯡꯕꯗ ꯀꯩꯀꯩ ꯉꯥꯡꯉꯛꯇꯣꯏꯕ, ꯑꯗꯨ ꯂꯣꯏꯔꯒ ꯑꯗꯨꯃꯥꯏꯅ ꯑꯗꯨꯝ ꯇꯥꯏꯇꯜ ꯊꯝꯒꯗꯧꯅꯤ꯫ ꯑꯣꯀꯦ, ꯑꯣꯀꯦ꯫ ꯌꯥꯔꯦ, ꯑꯣꯈꯥꯏꯔꯣ ꯏꯇꯥꯎ꯫ ꯈꯪꯕ꯭ꯔꯥ? ꯏꯇꯥꯎ, ꯍꯣꯏ, ꯃꯅꯝ ꯅꯨꯡꯁꯤꯔꯦꯅꯦ꯫ ꯀꯃꯥꯏꯅ ꯇꯧꯔꯤꯅꯣꯅꯦ? ꯃꯅꯝ ꯍꯥꯏꯔꯣ? ꯑꯁ, ꯕꯪ ꯕꯪ ꯂꯥꯎꯔꯦꯅꯦ꯫ ꯀꯃꯥꯏꯅ ꯇꯧꯔꯤꯅꯣ? ꯇꯥꯖꯥ ꯍꯣꯂꯦ꯫ ꯑꯁ, ꯃꯩ ꯇꯥꯔꯦ ꯃꯅꯝꯁꯦ꯫ ꯈꯨꯅꯨꯡꯁꯤ ꯑꯃꯅꯤꯕꯣ ꯍꯥꯏ ꯀꯥꯟꯗꯦ꯫ ꯑꯁ, ꯅꯪ ꯍꯧꯖꯤꯛꯇꯤ ꯍꯧꯅ ꯆꯥꯅꯤꯡꯉꯦ ꯍꯥꯏꯔꯕ? ꯃꯥꯏ, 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 ꯇꯤꯟꯒ ꯇꯥꯔꯦꯅꯦ꯫ ꯀꯃꯥꯏꯅ ꯇꯧꯔꯤꯅꯣ ꯁꯤꯕꯣ? ꯍꯥꯎꯔꯦ꯫ ꯑꯩꯗꯤ ꯑꯍꯥꯟꯕ ꯁꯤꯗꯩꯁꯤꯗ ꯃꯣꯔꯣꯛ ꯍꯥꯞꯆꯤꯜꯂꯅꯦꯕ꯫ ꯑꯩꯅꯅꯦ ꯃꯣꯔꯣꯛ ꯑꯀꯪꯕ ꯁꯨꯔ ꯊꯝꯃꯦꯕꯀꯣ꯫ ꯃꯍꯤ ꯍꯥꯏꯐꯦꯠꯀ ꯇꯧꯔꯒ꯫ ꯑꯠꯆꯥ, ꯍꯥꯞꯆꯤꯜꯂꯣ꯫ ꯁ꯭ꯋꯥꯏ꯫ ꯑꯁ, ꯀꯂꯔꯅꯤꯅꯦ ꯁꯤꯗꯤ꯫ ꯈꯔ ꯇꯧꯔꯛꯀꯅꯤ, ꯈꯔ ꯇꯧꯔꯛꯀꯅꯤ꯫ ꯑꯩꯗꯤ ꯑꯍꯥꯟꯕ ꯆꯥꯗꯕꯅꯤꯅ, ꯍꯥꯎꯔꯗꯤꯀꯣ, ꯆꯥꯔꯦ, ꯅꯨꯡꯇꯤꯒꯤ ꯍꯥꯎꯗ꯭ꯔꯗꯤ ꯆꯥꯔꯔꯣꯏ꯫ ꯅꯪ ꯑꯣꯛ ꯆꯥꯗ꯭ꯔꯥ ꯍꯥꯟꯅꯗꯤ? ꯆꯥꯗꯦ꯫ ꯇꯝꯗ ꯑꯍꯥꯎꯕ ꯆꯥ, ꯅꯆꯥ ꯅꯎꯗꯣ ꯑꯩꯈꯣꯏ ꯁꯨꯃꯥꯏꯅ ꯆꯥꯕ ꯈꯔ ꯐꯍꯜꯂꯨ ꯌꯥꯗ꯭ꯔꯣ ꯁꯦ? ꯑꯩꯅ ꯐꯣꯟ ꯂꯩꯒꯦꯁꯤꯅ 2018 ꯐꯥꯎ꯫ ꯃꯥ, ꯐꯖꯕ ꯐꯩꯅꯦ, ꯅꯪ ꯅꯁꯥꯗꯣ ꯀꯌꯥꯝ ꯆꯥꯎꯔꯤꯅꯣ? ꯃꯥꯏ ꯁꯨꯃꯥꯏꯅ ꯐꯍꯜꯂꯒꯦ ꯑꯩꯁꯨ ꯁꯣꯏꯗꯅꯃꯛꯀꯤ꯫ ꯈꯔ ꯈꯔꯗꯤ ꯊꯥꯖꯩ꯫ ꯑꯣꯛꯁꯤ ꯅꯨꯡꯇꯤꯒꯤ ꯆꯥ ꯇꯥꯔꯦ ꯑꯗꯨꯑꯣꯏꯗꯤ꯫ ꯃꯌꯥꯝ, ꯑꯩꯈꯣꯏꯒꯤ ꯑꯣꯛ ꯊꯣꯡꯕꯁꯦ ꯂꯣꯏꯁꯤꯜꯂꯛꯑꯕꯅꯤꯅ ꯑꯩꯒꯤ ꯑꯩꯒꯤ ꯚꯤꯗꯤꯑꯣꯁꯦ ꯁ꯭ꯋꯥꯏꯗ ꯇꯦꯟꯁꯤꯟꯖꯔꯛꯑꯒꯦ꯫ ꯑꯗꯨꯒ ꯂꯣꯏꯁꯤꯜꯂꯝꯗꯥꯏꯒꯤ ꯑꯩꯈꯣꯏꯒꯤ ꯑꯣꯛꯀꯤ ꯃꯇꯥꯡꯗꯣ ꯑꯃꯨꯛꯇꯪꯗꯤ ꯌꯦꯡꯍꯜꯂꯝꯒꯅꯤ꯫ ꯑꯗꯨꯒ ꯑꯩꯈꯣꯏꯒꯤ ꯆꯥꯕꯒꯤ ꯃꯨꯛꯕꯥꯡꯗꯤ ꯏꯇꯥꯎꯒꯤ ꯆꯦꯅꯦꯜꯗ ꯑꯩꯅ ꯍꯥꯏꯒꯗꯣꯏꯅꯦ, ꯑꯃꯨꯛ ꯍꯟꯖꯤꯟ ꯑꯃꯨꯛ ꯍꯥꯏꯔꯅꯤꯀꯣ꯫ ꯍꯥꯏꯗꯤ ꯌꯦꯡꯗꯨꯅ ꯇꯧꯅꯕꯀꯣ꯫ ꯑꯗꯣ ꯆꯥꯕꯁꯦ ꯍꯣꯔꯦꯟ ꯌꯦꯡꯉꯣ, ꯅꯨꯡꯉꯥꯏꯗꯧꯅꯤ꯫ ꯑꯩꯈꯣꯏꯒꯤ ꯍꯤꯟꯖꯥꯡꯁꯦ ꯂꯣꯏꯔꯦꯀꯣ꯫ ꯑꯗꯣ ꯍꯤꯟꯖꯥꯡꯁꯦ ꯑꯩꯈꯣꯏ ꯇꯦꯁ ꯇꯧꯔ ꯌꯦꯡꯉꯨꯔꯦ꯫ ꯑꯗꯣ ꯑꯩꯈꯣꯏꯒꯤ ꯉꯁꯥꯏꯒꯤ ꯁꯣꯏꯕꯨꯝꯒ ꯑꯗꯨꯒ ꯎꯁꯣꯏꯗꯨꯒ ꯌꯥꯎꯅ ꯐꯨꯠꯆꯜꯂꯨꯕꯗꯣ, ꯑꯗꯨꯅ ꯃꯔꯝ ꯑꯣꯏꯔꯒ ꯍꯤꯟꯖꯥꯡꯁꯦ ꯍꯥꯎꯕ ꯋꯥꯠꯂꯦ꯫ ꯑꯗꯨꯅ ꯃꯔꯝ ꯑꯣꯏꯔꯒ ꯃꯨꯛꯕꯥꯡꯁꯦ ꯇꯧꯔꯔꯣꯏ꯫ ꯑꯗꯣ ꯑꯩꯈꯣꯏ ꯉꯁꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯅꯤ꯫ ꯑꯗꯣ ꯑꯩ ꯍꯋꯥꯏ ꯑꯃꯗꯤ ꯐꯨꯠꯂꯅꯤ, ꯍꯋꯥꯏ ꯑꯣꯏꯅ ꯊꯣꯡꯉꯒ ꯑꯗꯨꯝ ꯆꯥꯔꯅꯤ ꯉꯁꯤꯗꯤ꯫ ꯍꯋꯥꯏꯗꯤ ꯑꯩꯗꯤ ꯑꯣꯛꯁꯦ ꯆꯥꯗꯦꯀꯣ, ꯑꯗꯣ ꯆꯥꯅꯁꯨ ꯌꯦꯡꯉꯦ, ꯑꯗꯣ ꯑꯩ ꯌꯥꯝꯅ ꯀꯌꯥ ꯍꯩꯅꯗ꯭ꯔꯦ꯫ ꯑꯗꯨꯅ ꯃꯔꯝ ꯑꯣꯏꯔꯒ ꯀꯩꯅꯣ ꯇꯧꯔꯅꯤ, ꯑꯩ ꯍꯋꯥꯏ ꯑꯣꯏꯅ ꯊꯣꯡꯉꯒꯦ꯫ ꯑꯗꯣ ꯃꯌꯥꯝ ꯉꯁꯤꯒꯤ ꯚꯤꯗꯤꯑꯣ ꯁ꯭ꯋꯥꯏꯗ ꯂꯣꯏꯁꯤꯟꯖꯔꯒꯦ꯫ ꯃꯊꯪꯒꯤ ꯚꯤꯗꯤꯑꯣꯗ ꯁꯣꯏꯗꯅ ꯊꯦꯡꯅꯔꯁꯤ꯫ ꯑꯗꯨꯒ ꯁꯕꯁꯀ꯭ꯔꯥꯏꯕ ꯇꯧꯗꯕ ꯏꯆꯤꯟ ꯏꯅꯥꯎ ꯃꯌꯥꯝ ꯇꯧꯁꯤꯟꯕꯤꯔꯝꯃꯣ꯫ ꯑꯗꯣ ꯀꯥꯏꯅꯔꯁꯤꯀꯣ ꯃꯇꯥꯡꯁꯤꯗ꯫